ꯏꯔꯦꯟꯕꯝ ꯑꯩꯈꯣꯏ ꯀꯩꯗꯧꯕꯩ ꯗꯦꯜꯂꯤꯗ ꯀꯩꯗꯧꯕꯩ ꯋꯥꯅꯣꯝ ꯆꯠꯀꯅꯤ? ꯗꯦꯜꯂꯤꯗ ꯀꯩꯗꯧꯕꯩ ꯍꯖꯥꯔ ꯀꯥꯒꯅꯤ? ꯖꯤꯗ ꯀꯩꯗꯧꯕꯩ ꯆꯠꯂꯤ? ꯆꯠꯂꯒꯁꯨ ꯑꯝꯇ ꯎꯅꯕꯤꯗꯦ꯫ ꯁꯤꯗꯩꯗ ꯃꯈꯣꯏ ꯄꯨꯟꯅ ꯏꯔꯦꯟꯕꯝ ꯊꯝꯕꯥꯜꯅ ꯋꯥꯔꯦꯞ ꯑꯃ ꯂꯧꯒꯗꯕꯅꯦꯕ꯫ ꯇꯥꯔꯤꯛ 2ꯐꯥꯎ ꯃꯅꯨꯡꯗꯨꯗꯩꯗ ꯑꯩꯈꯣꯏꯒꯤ ꯂꯩꯔꯤꯕ ꯃꯅꯤꯄꯨꯔꯒꯤ ꯏꯁꯨꯁꯤ ꯑꯩꯈꯣꯏꯅ ꯄꯥꯝꯃꯤꯕ ꯌꯥꯝ ꯄ꯭ꯔꯖꯥ ꯃꯤꯌꯥꯝ ꯄꯥꯝꯖꯩ, ꯁꯤꯒꯤ ꯃꯅꯨꯡꯗ ꯑꯩꯈꯣꯏ ꯇꯧꯒꯗꯕꯅꯤ꯫ ꯃꯗꯨꯗ ꯇꯧꯗ꯭ꯔꯒꯗꯤ ꯑꯩꯈꯣꯏꯅ ꯄꯥꯏꯔꯤꯕ ꯐꯝ ꯊꯥꯗꯣꯛꯀꯅꯤ꯫ ꯑꯗꯒꯤ ꯍꯦꯟꯗꯣꯛꯅ ꯑꯩꯈꯣꯏ ꯚꯥꯔꯇꯤꯌ ꯖꯅꯇꯥ ꯄꯥꯔꯇꯤ ꯑꯁꯤ ꯃꯅꯤꯄꯨꯔꯒꯤ ꯂꯩꯃꯥꯏꯗꯒꯤ ꯄꯨꯂꯞ ꯃꯨꯊꯠꯀꯅꯦꯅ ꯋꯥꯔꯦꯞ ꯑꯃ ꯂꯧꯔ ꯐꯥꯎꯕ ꯃꯗꯨꯗ ꯚꯥꯔꯠ ꯁꯔꯀꯥꯔꯅ ꯑꯩꯈꯣꯏ ꯇꯧꯗꯕ꯭ꯔꯥ ꯌꯦꯡꯁꯦꯕ꯫ ꯑꯗꯨꯗꯤ ꯅꯠꯇ꯭ꯔꯒ ꯃꯥꯒꯤ ꯃꯥꯒꯤ ꯐꯝ ꯀꯟꯅꯅꯕ ꯑꯃꯃꯨꯛ ꯇꯣꯉꯥꯟꯅ ꯀꯧꯅꯤ, ꯑꯗꯨꯗ ꯑꯃꯃꯨꯛ ꯍꯥꯏꯖꯤꯜꯂꯛꯀꯅꯤ, ꯑꯃꯅ ꯑꯃꯨꯛ ꯖꯤ ꯑꯃꯨꯛ ꯆꯠꯀꯅꯤ, ꯑꯃꯅ ꯑꯃꯨꯛ ꯍꯥꯏꯖꯤꯜꯂꯛ, ꯁꯨꯃꯥꯏꯅ ꯑꯩꯈꯣꯏꯒꯤ ꯃꯅꯤꯄꯨꯔꯒꯤ ꯄ꯭ꯔꯖꯥꯁꯦ ꯌꯥꯝꯅ ꯄꯪꯕꯗꯧꯅ ꯉꯁꯤꯗ ꯑꯩꯈꯣꯏꯒꯤ ꯐꯝꯃꯤꯕ ꯆꯧꯀ꯭ꯔꯤ ꯐꯝꯃꯤꯕ ꯃꯌꯥꯝꯁꯤ ꯁꯤꯗꯒꯤ ꯍꯦꯟꯅ ꯂꯥꯏꯔꯤꯛ ꯂꯥꯏꯁꯨ ꯍꯩꯕ ꯃꯌꯥꯝ ꯑꯃ ꯑꯩꯈꯣꯏꯒꯤ ꯃꯅꯤꯄꯨꯔꯗ ꯂꯩꯔꯕꯅꯦꯕ꯫ ꯇꯧꯕꯇꯕꯨ ꯃꯈꯣꯏꯗ ꯁꯥꯔꯅ ꯀꯧꯔꯤꯕꯁꯦ ꯑꯩꯈꯣꯏ ꯃꯤꯗ ꯅꯠꯇꯦꯕ, ꯃꯣꯏꯅ ꯄꯥꯏꯔꯤꯕ ꯄꯣꯁꯇꯨꯗꯅꯦꯕ ꯑꯣꯅꯔꯦꯕꯜ ꯀꯥꯏꯅ ꯀꯧꯔꯤꯁꯦ꯫ ꯃꯣꯏꯅ ꯄꯥꯏꯔꯤꯕ ꯄꯣꯁꯇꯨ ꯀꯅꯥꯅꯅꯣ? ꯃꯅꯤꯄꯨꯔꯒꯤ ꯄ꯭ꯔꯖꯥ ꯃꯤꯌꯥꯝꯅ ꯈꯜꯂꯀꯥꯟꯗ ꯊꯥꯒꯠꯄ ꯄꯣꯠꯅꯦꯕ꯫ ꯃꯈꯣꯏꯒꯤ ꯍꯣꯠꯅꯖꯃꯟꯅ ꯃꯈꯣꯏꯅ ꯑꯗꯨꯗ IAS ꯐꯪꯉꯤꯕ, ꯑꯗꯨꯗ ꯐꯪꯉꯤꯕ ꯃꯥꯏ ꯃꯥꯏ ꯍꯣꯠꯅꯕ ꯂꯥꯏꯔꯤꯛ ꯄꯥꯕꯒꯤꯅꯤꯗꯅ꯫ ꯁꯤꯁꯤ ꯃꯅꯤꯄꯨꯔ ꯄ꯭ꯔꯖꯥꯒꯤ ꯃꯦꯟꯗꯦꯠꯅꯤ ꯃꯈꯣꯏꯅ ꯉꯁꯤꯗ ꯑꯣꯏꯔꯤꯕꯁꯦ꯫ ꯑꯗꯨ ꯑꯣꯏꯔꯗꯤ ꯄ꯭ꯔꯖꯥꯒꯤ ꯑꯄꯥꯝꯕꯒꯤ ꯏꯍꯨꯜ ꯑꯁꯦ ꯈꯪꯅ ꯇꯧꯕ ꯍꯥꯏꯕꯁꯦ ꯃꯈꯣꯏꯒꯤ ꯃꯊꯧꯅꯦꯕ꯫ ꯑꯗꯨ ꯄꯨꯝꯅꯃꯛꯄꯨ ꯀꯥꯎꯊꯣꯛꯑꯒ ꯉꯁꯤꯗꯤ ꯃꯈꯣꯏꯒꯤ ꯐꯝꯁꯦ ꯇꯥꯗꯅꯕ ꯍꯣꯠꯅꯕꯗꯨꯅ ꯉꯁꯤꯗ ꯃꯅꯤꯄꯨꯔꯒꯤ ꯐꯤꯕꯝꯁꯦ ꯁꯤꯃ ꯌꯧꯈ꯭ꯔꯦ꯫ ꯅꯍꯥꯟꯗ ꯄ꯭ꯔꯥꯏꯝ ꯃꯤꯅꯤꯁꯇꯔꯅ ꯁꯤꯗꯩꯗ ꯑꯏꯕ ꯑꯃ ꯃꯣꯏꯅ ꯄꯤꯔꯤꯕꯅꯤ, ꯑꯗꯣ ꯁꯤꯗꯒꯤ ꯄꯤꯔꯤꯕ ꯑꯏꯕꯅꯤ ꯄꯥꯔꯤꯕꯗꯣ꯫ ꯍꯥꯟꯅꯗꯒꯤ ꯁꯥꯟꯇꯤꯁꯦ ꯇꯞꯅ ꯇꯞꯅ ꯍꯟꯖꯤꯜꯂꯛꯑꯦ꯫ ꯁ꯭ꯀꯨꯜ ꯑꯗꯨ ꯑꯗꯥ ꯀꯥꯔꯦ, ꯑꯗꯩ ꯑꯣꯐꯤꯁ ꯀꯥꯔꯦ, ꯑꯗꯥ ꯇꯧꯔꯦ, ꯃꯌꯥꯝ ꯑꯃ꯫ ꯁꯤꯗꯩꯗ FIRꯁꯤ ꯃꯤ 11,000 ꯔꯣꯝ ꯄꯥꯜꯂꯦ, ꯑꯗꯒꯤ ꯃꯤ 500 ꯐꯥꯔꯦ, ꯑꯗꯨꯗ ꯃꯌꯥꯝ ꯑꯃ ꯑꯗꯣꯝꯗ ꯀꯥꯟꯅꯗꯕ ꯄꯣꯠꯇ ꯑꯩꯈꯣꯏꯅ ꯄꯥꯝꯃꯤꯕ ꯄꯣꯠꯇꯤ ꯍꯧꯖꯤꯛ ꯂꯩꯔꯤꯕ ꯃꯅꯤꯄꯨꯔꯒꯤ ꯁꯦꯁꯟꯁꯦ ꯁꯤ ꯇꯧꯔꯒ ꯂꯣꯏꯁꯤꯟꯒꯅꯤ꯫ ꯑꯃꯁꯨꯡ ꯀꯝꯃꯨꯅꯤꯇꯤ ꯑꯅꯤ ꯍꯥꯏꯅ ꯀꯝꯃꯨꯅꯤꯇꯤ ꯑꯅꯤꯁꯤꯗ ꯑꯄꯤꯜꯒ ꯇꯧꯕꯤꯔ ꯅꯣꯏ ꯁꯤꯁꯤ ꯇꯣꯛꯎ ꯀꯥꯏꯅ ꯇꯧꯕꯤꯔꯛꯀꯗ꯭ꯔꯥ ꯍꯥꯏꯔꯒ ꯀꯥꯟꯅꯗꯕ ꯄꯣꯠꯇ ꯇꯧꯔꯒ ꯑꯗꯨꯒꯤꯗꯤ ꯀꯩꯝꯇ ꯃꯈꯣꯏ ꯑꯦꯂꯤꯒꯦꯁꯟꯗꯨꯃ ꯏꯔꯦꯟꯅ ꯂꯥꯛꯇꯦꯕ꯫ ꯑꯗꯨꯅ ꯉꯁꯤ ꯂꯩꯔꯤꯕ ꯁꯔꯀꯥꯔ ꯑꯩꯈꯣꯏ ꯈꯖꯤꯛꯇꯒꯤ ꯐꯦꯟ ꯅꯠꯇꯦ꯫ ꯍꯌꯦꯡ ꯃꯅꯤꯄꯨꯔꯒꯤ ꯍꯤꯁꯇ꯭ꯔꯤꯗ ꯁꯤꯗꯒꯤ ꯍꯦꯟꯅ ꯊꯤꯕ ꯑꯩꯈꯣꯏꯁꯨ ꯍꯤꯁꯇ꯭ꯔꯤꯗ ꯑꯩ ꯁꯤ ꯒ꯭ꯔꯦꯖꯨꯑꯦꯁꯟꯁꯦ ꯍꯤꯁꯇ꯭ꯔꯤꯗ ꯇꯧꯔꯛꯏ꯫ ꯃꯍꯃꯗ ꯕꯤꯟ ꯇꯨꯒꯂꯛ ꯑꯅ ꯑꯃ ꯑꯩꯈꯣꯏ ꯇꯝꯃꯛꯑꯦꯕ꯫ ꯑꯗꯨꯒꯤ ꯁꯥꯁꯣꯟꯗꯨꯅꯦꯕ ꯉꯁꯤꯗ ꯇꯧꯔꯤꯕ ꯄꯣꯠꯁꯦ꯫ ꯑꯗꯨꯅ ꯃꯈꯣꯏꯗ ꯍꯧꯖꯤꯛ ꯂꯩꯔꯤꯕꯗꯤ ꯃꯥꯒꯤ ꯃꯥꯒꯤ ꯐꯝ ꯀꯣꯟꯅꯅꯕ ꯂꯥꯛꯂꯕꯗ ꯉꯁꯤꯗ ꯃꯅꯤꯄꯨꯔꯗ ꯂꯩꯔꯤꯕ ꯄ꯭ꯔꯖꯥꯁꯤꯡ ꯀꯔꯝꯕ ꯐꯤꯕꯝꯗ ꯂꯩꯒꯦ? ꯑꯗꯨꯅ ꯑꯩꯅ ꯁꯨꯝ ꯌꯦꯡꯖꯕꯗ ꯑꯩꯈꯣꯏꯒꯤ ꯄ꯭ꯔꯤꯊꯤꯕꯤꯒꯤ ꯇꯣꯏꯊꯣꯛꯑꯁꯤ, ꯚꯥꯔꯠꯀꯤ ꯑꯣꯏꯅ ꯂꯩꯔꯤꯕ ꯁ꯭ꯇꯦꯠꯁꯤꯡꯗ ꯈ꯭ꯋꯥꯏꯗꯒꯤ ꯐꯕ ꯄ꯭ꯔꯖꯥꯁꯤꯗꯤ ꯑꯩꯈꯣꯏꯒꯤ ꯃꯅꯤꯄꯨꯔꯒꯨꯝꯕ ꯄ꯭ꯔꯖꯥꯗꯤ ꯑꯩ ꯂꯩꯇꯕ꯭ꯔꯥꯅ ꯈꯜꯂꯦ꯫ ꯍꯧꯖꯤꯛꯄꯨ ꯒ꯭ꯌꯥꯁ ꯐꯪꯉꯤꯕ꯭ꯔꯥꯕ? ꯒ꯭ꯌꯥꯁꯁꯤ ꯑꯩ ꯉꯔꯥꯡ ꯑꯅꯤꯈꯛ ꯀꯣꯏꯊꯤ ꯊꯤꯕꯗꯣ ꯑꯅꯤ ꯐꯪꯉꯤ, 2000ꯅꯤ ꯕ꯭ꯂꯦꯛꯇ ꯒ꯭ꯌꯥꯁꯁꯦ꯫ ꯉꯁꯤꯗ ꯍꯧꯖꯤꯛꯀꯤꯗ ꯕꯖꯥꯔꯗ ꯐꯝꯃꯤꯕ ꯐꯤ ꯌꯣꯟꯕ ꯗꯨꯀꯥꯟ ꯈꯪꯗꯦ, ꯑꯦꯅꯤ ꯅꯣꯡꯃꯩ ꯈꯨꯂꯥꯡꯄꯥꯛ ꯀꯧꯕ ꯌꯥꯎꯔꯤꯕ꯭ꯔꯥꯕ? ꯍꯧꯖꯤꯛꯇ ꯁꯤꯠꯂꯤꯕꯁꯦ ꯍꯦꯟꯖꯥꯡ ꯅꯥꯄꯤ ꯌꯣꯟꯕ, ꯉꯥ ꯆꯥꯛ ꯈꯔ ꯌꯣꯟꯖꯕ, ꯑꯗꯨꯒ ꯍꯋꯥꯏ ꯆꯦꯡꯋꯥꯏ ꯌꯣꯟꯕ ꯗꯨꯀꯥꯟ ꯅꯠꯇꯅ ꯀꯔꯝꯕ ꯗꯨꯀꯥꯟꯗ ꯄꯣꯠ ꯌꯣꯟꯕ ꯁꯤꯠꯂꯤꯒꯦꯕ? ꯁꯤ ꯁꯣꯛ 97ꯒꯤ ꯗꯤꯁꯦꯝꯕꯔꯒꯤ ꯇꯥꯔꯤꯛ 23 ꯑꯣꯏꯔꯝꯒꯅꯤ ꯑꯩꯅ ꯅꯤꯡꯁꯤꯡꯕꯗ꯫ ꯏꯟꯗꯤꯌꯥ ꯑꯩꯈꯣꯏꯒꯤ ꯀꯣꯡꯒ꯭ꯔꯦꯁꯁꯦ ꯊꯨꯒꯥꯏꯔꯒ ꯃꯅꯤꯄꯨꯔ ꯁ꯭ꯇꯦꯠ ꯀꯣꯡꯒ꯭ꯔꯦꯁꯀꯤ ꯑꯗꯨꯒꯨꯝꯕ ꯁꯥꯁꯣꯟ ꯑꯃ W ꯅꯤꯄꯥꯝꯆꯥꯅ ꯂꯥꯛꯈꯤꯑꯕ꯫ ꯃꯇꯝ ꯑꯗꯨ ꯑꯩꯈꯣꯏ NPPꯒ ꯃꯅꯤꯄꯨꯔ ꯁ꯭ꯇꯦꯠ ꯀꯣꯡꯒ꯭ꯔꯦꯁꯀ ꯄꯨꯜꯂꯒ ꯁꯔꯀꯥꯔ ꯁꯦꯝꯃꯤ꯫ ꯑꯩꯈꯣꯏꯒꯤꯗ ꯃꯟꯇ꯭ꯔꯤ ꯑꯅꯤ ꯄꯤꯈꯤ, ꯃꯇꯝꯗꯨꯗ ꯑꯍꯨꯝ꯫ ꯑꯗꯨꯒꯨꯝꯕ ꯇꯥꯟꯖꯥꯗꯨꯗ ꯃꯅꯤꯄꯨꯔꯗ ꯁꯦꯜ ꯊꯨꯝꯒꯤ ꯐꯤꯕꯝꯁꯦ ꯑꯗꯨꯛꯀꯤ ꯃꯇꯤꯛ ꯋꯥꯈꯤꯑꯕ꯫ ꯊꯥ 7 ꯇꯣꯂꯣꯞ ꯄꯤꯗꯕ, 8 ꯄꯤꯗꯕ, ꯗꯤꯕꯂꯞꯃꯦꯟ ꯄ꯭ꯔꯣꯒ꯭ꯔꯥꯝꯗ ꯐꯥꯎꯕ ꯋꯥꯏꯑꯕ꯫ ꯇꯧꯕꯇꯗꯤ ꯏꯁꯥ ꯏꯁꯥꯒꯤ ꯂꯩꯖꯕ ꯂꯟ ꯊꯨꯝ ꯑꯃ ꯑꯃ ꯁꯝꯄꯇꯤ ꯑꯗꯨ ꯑꯗꯥꯗꯤ ꯂꯣꯏꯅ ꯌꯣꯟꯕ ꯁꯤꯠꯂꯦꯕ ꯃꯇꯝꯗꯨꯗ ꯁꯦꯜ ꯋꯥꯔꯒꯁꯨ꯫ ꯉꯁꯤꯗꯕꯨ ꯑꯩꯈꯣꯏꯒꯤ ꯄ꯭ꯔꯖꯥꯁꯤꯡꯒꯤ ꯑꯩꯒꯤ ꯂꯩꯖꯔꯤꯕ ꯂꯧꯅꯤ ꯈꯪꯗꯦ, ꯑꯩꯅꯤ ꯀꯔꯤꯒꯨꯝꯕ ꯑꯃ ꯄꯣꯠ ꯑꯃꯠꯇ ꯌꯣꯟꯒꯦꯕ ꯄꯣꯠꯇ ꯉꯁꯤꯗ ꯑꯩꯈꯣꯏꯒꯤꯗ ꯌꯣꯟꯕ ꯁꯤꯠꯂꯤꯕ꯭ꯔꯥꯕ? ꯉꯁꯤꯗ ꯉꯥ ꯆꯥꯛ ꯇꯧꯔꯀꯥꯟꯗ ꯐꯥꯔꯝ ꯇꯧꯕ ꯍꯤꯡꯖꯔꯝꯕ ꯀꯥꯡꯕꯨ ꯍꯧꯖꯤꯛ ꯉꯥ ꯌꯣꯟꯕ ꯁꯤꯠꯇꯦ꯫ ꯑꯗꯨꯒꯤ ꯃꯔꯛꯇꯨꯗ ꯑꯃꯨꯛꯁꯨ ꯍꯟꯗꯛꯇ ꯑꯃꯨꯛ ꯏꯁꯤꯡ ꯑꯃꯨꯛ ꯑꯅꯤꯔꯛ ꯊꯪꯈꯥꯡ ꯊꯪꯈꯥꯡ ꯆꯥꯎꯕꯗꯨꯅ ꯂꯣꯏꯅꯃꯛ ꯉꯥꯁꯤꯡꯗꯨꯁꯨ ꯑꯃꯨꯛ ꯄꯥꯕꯤꯈ꯭ꯔꯦ꯫ ꯃꯔꯨꯑꯣꯏꯅ ꯑꯩꯈꯣꯏꯒꯤ ꯈꯨꯡꯒꯪꯗꯗꯤ ꯏꯆꯦ ꯏꯆꯜꯁꯤꯡꯅ ꯑꯩꯈꯣꯏ ꯏꯃꯨꯡꯁꯤ ꯊꯥꯛꯏꯕꯅꯦꯕ꯫ ꯁꯤꯗꯩꯗ ꯒꯣꯔꯃꯦꯟꯒꯤ ꯁꯥꯔꯚꯤꯁ ꯇꯧꯍꯧꯔꯕ ꯀꯥꯡꯕꯨ, ꯏꯔꯦꯅ ꯗꯨꯀꯥꯟ ꯋꯥꯟ ꯀꯔꯕꯥꯔ ꯇꯧꯍꯧꯕ ꯀꯥꯡꯕꯨꯗꯤ ꯐꯔꯦ꯫ ꯑꯗꯨ ꯅꯠꯇꯕ ꯁꯨꯡꯇꯧ ꯇꯧꯍꯧꯗꯕꯗꯤ ꯈꯨꯡꯒꯪꯗꯗꯤ ꯅꯤꯄꯥ ꯍꯥꯏꯕꯁꯤꯡꯗꯤ ꯊꯕꯛ ꯁꯨꯐꯝ ꯂꯩꯇ꯭ꯔꯕꯅꯦꯕ꯫ ꯂꯣꯏꯅꯃꯛ ꯃꯦꯆꯤꯟꯅ ꯃꯍꯨꯠ ꯁꯤꯟꯈ꯭ꯔꯕꯅꯤ꯫ ꯑꯗꯨꯅꯗꯤ ꯆꯥꯗꯕ ꯌꯥꯗꯕ, ꯊꯛꯇꯕ ꯌꯥꯗꯕ, ꯃꯆꯥ ꯃꯁꯨ ꯂꯥꯏꯔꯤꯛ ꯇꯝꯕ ꯌꯥꯗꯕ, ꯂꯩꯀꯥꯏꯒꯤ ꯄꯣꯠꯄꯥꯡ ꯆꯩꯕꯥꯡ ꯄꯨꯝꯅꯃꯛꯁꯦ ꯀꯅꯥꯅ ꯇꯧꯏ? ꯏꯆꯦ ꯏꯆꯜꯁꯤꯡꯅ ꯑꯍꯤꯡ ꯆꯨꯞꯄ ꯐꯤ ꯁꯥꯟꯅꯔꯤꯕꯅꯦꯕ꯫ ꯑꯗꯨꯒꯨꯝꯕ ꯐꯤ ꯁꯥꯔꯤꯕ ꯐꯤꯗꯣ ꯉꯁꯤ ꯏꯆꯦꯅ ꯌꯣꯟꯕ ꯁꯤꯠꯂꯤꯕ꯭ꯔꯥ? ꯑꯗꯨꯛꯀꯤ ꯃꯇꯤꯛ ꯍꯧꯖꯤꯛꯅ ꯁꯥꯁꯣꯟ ꯄꯥꯏꯔꯤꯕ ꯃꯈꯣꯏ ꯈꯔꯗꯅꯤ ꯅꯨꯡꯉꯥꯏꯔꯤꯕ, ꯃꯟꯇ꯭ꯔꯤ ꯑꯣꯏꯔꯤꯕ ꯈꯔꯗꯅꯤ, MLA ꯑꯣꯏꯔꯤꯕ ꯃꯥꯒꯤ ꯚꯥꯔꯇꯤꯌ ꯖꯅꯇꯥ ꯄꯥꯔꯇꯤꯗ MLA ꯑꯣꯏꯔꯤ ꯐꯥꯎꯕꯗ ꯃꯄꯥꯟꯗ ꯃꯈꯣꯏꯅ ꯑꯃꯨꯛ ꯄꯤꯔꯛꯄ ꯀꯃꯦꯟꯗꯣ ꯑꯗꯨꯝ ꯇꯥꯕꯤꯔꯝꯒꯅꯤ꯫ ꯃꯈꯣꯏ ꯃꯈꯣꯏ ꯐꯥꯎꯗ ꯑꯗꯨꯛꯀꯤ ꯃꯇꯤꯛ ꯋꯥꯔꯒ ꯁꯤꯗꯩꯗ ꯃꯥꯒꯤ ꯃꯥꯒꯤ ꯀꯦꯟꯗ꯭ꯔꯒꯤ ꯊꯧꯗꯣꯛ ꯋꯥꯊꯣꯛꯀꯤ ꯗꯦꯕ ꯀꯔꯝ ꯆꯠꯅꯤꯡꯉꯥꯏ ꯂꯩꯇꯅ ꯃꯄꯥꯟꯂꯣꯝꯗ ꯂꯩꯕ ꯃꯌꯥꯝ ꯑꯃ ꯑꯩꯈꯣꯏ ꯄꯨꯝꯅꯃꯛꯅ ꯑꯗꯨꯃꯛ ꯎꯔꯕꯅꯦꯕ꯫ ꯑꯗꯨꯒꯤ ꯃꯊꯛꯇ ꯉꯁꯤꯗ ꯂꯣ ꯑꯦꯟ ꯑꯣꯔꯗꯔꯁꯤ ꯃꯍꯧꯁꯥ ꯑꯩꯈꯣꯏꯁꯨ ꯊꯦꯡꯅꯔꯛꯄꯗ ꯑꯦꯖꯤꯇꯦꯁꯟ ꯆꯪꯕ ꯏꯃꯥ ꯏꯕꯦꯜꯅ ꯙꯔꯅꯥ ꯆꯠꯄꯁꯤ ꯀꯌꯥ ꯑꯩꯈꯣꯏꯒꯤꯗ ꯅꯣꯡꯃꯩ ꯀꯥꯞꯁꯤꯟꯕꯒꯨꯝꯕ, ꯑꯗꯒꯤ ꯀꯔꯤ ꯀꯔꯤꯒꯨꯝꯕ, ꯃꯗꯒꯤ ꯁ꯭ꯇꯦꯠꯀꯤ ꯑꯣꯏꯕ ꯏꯁꯨꯗ ꯏꯃꯥ ꯏꯕꯦꯜꯅ ꯙꯔꯅꯥ ꯐꯝꯕꯗꯨꯗꯤ ꯑꯗꯨꯝ ꯑꯩꯈꯣꯏꯁꯨ ꯑꯗꯨꯝ ꯊꯦꯡꯅꯔꯦ, ꯑꯩꯈꯣꯏꯒꯤ ꯃꯇꯝꯁꯨ ꯊꯦꯡꯅꯈꯤꯕꯅꯤꯅ꯫ ꯍꯧꯖꯤꯛꯀꯤꯗ ꯏꯃꯥ ꯏꯕꯦꯜꯁꯦ ꯑꯩꯈꯣꯏꯗ ꯗꯤꯃꯥꯟ ꯇꯧꯕꯤꯅꯣꯅ ꯙꯔꯅꯥ ꯐꯝꯕꯁꯤꯕꯨ ꯀꯔꯝ ꯀꯔꯝꯕ ꯁ꯭ꯇꯦꯠꯇ ꯇꯥꯈ꯭ꯔꯒꯦꯕ? ꯑꯩꯈꯣꯏꯒꯤ ꯃꯅꯤꯄꯨꯔꯗꯁꯨ ꯀꯔꯝꯕ ꯃꯇꯝꯗ ꯇꯥꯈ꯭ꯔꯒꯦ? ꯏꯃꯥ ꯏꯕꯦꯟ ꯊꯣꯛꯀꯥꯟꯗ ꯑꯩꯈꯣꯏꯒꯤ ꯂꯩꯀꯥꯏꯗꯗꯤ, ꯑꯩꯈꯣꯏꯒꯤ ꯈꯨꯟꯗꯗꯤ ꯗꯤꯃꯥꯟ ꯇꯧꯕꯤꯔꯛꯀꯅꯣꯅ ꯊꯣꯛꯄꯁꯤꯕꯨ ꯀꯔꯝꯕ ꯖꯒꯥꯗ, ꯀꯔꯝꯕ ꯃꯇꯝꯗ ꯊꯣꯛꯈ꯭ꯔꯒꯦꯕ? ꯁꯤꯅ ꯃꯤ ꯐꯥꯔ ꯐꯥꯔꯒ ꯇꯧꯈꯠꯂꯛꯏꯕ ꯇꯧꯔꯤꯕ ꯃꯌꯥꯝ ꯁꯤ ꯑꯩꯈꯣꯏ ꯃꯌꯥꯝ ꯆꯪꯕꯗ ꯑꯩꯃꯛꯁꯨ ꯒꯦꯠ ꯃꯇꯥꯏ ꯁꯥꯏꯁꯦ ꯎꯕꯤꯔꯝꯒꯅꯤ꯫ ꯑꯩꯒꯤ ꯏꯁꯥꯒꯤ ꯒꯦꯠ ꯄꯥꯟꯕꯗꯒꯤ ꯑꯥ ꯃꯇꯥꯏꯗ ꯒꯦꯠ ꯁꯥꯒꯠꯂꯛꯏꯕꯁꯤꯅꯦꯕ꯫ ꯁꯤꯒꯤ ꯊꯥꯛꯀꯤꯗ ꯃꯁꯤꯁꯨ ꯁꯤꯗꯩꯗ 0 ꯀꯤꯂꯣꯃꯤꯇꯔꯗꯤ ꯍꯥꯏꯕ ꯌꯥꯔꯣꯏ꯫ ꯁꯤꯗꯩꯗ ꯑꯣꯅꯔꯦꯕꯜ ꯆꯤꯐ ꯃꯤꯅꯤꯁꯇꯔ ꯂꯩꯔꯤꯕꯁꯦ ꯁꯤꯗꯒꯤ ꯀꯤꯂꯣꯃꯤꯇꯔ 2 ꯈꯛꯇꯅꯦꯕ ꯑꯩꯅ ꯂꯩꯔꯤꯕ ꯖꯒꯥꯁꯦ꯫ ꯁ꯭ꯋꯥꯏꯒꯤ ꯊꯥꯛꯇ ꯁꯤ ꯌꯧꯈꯠꯂꯛꯑꯒꯗꯤ ꯃꯅꯤꯄꯨꯔꯒꯤ ꯁꯤꯗꯩꯗ ꯐꯔꯦ ꯐꯔꯦꯅ ꯇꯧꯔꯤꯕ ꯄꯣꯠꯁꯦ, ꯃꯁꯤꯗꯤ ꯑꯩ ꯉꯁꯥꯏ ꯍꯥꯏꯖꯕꯗꯨꯅꯤ, ꯑꯃꯨꯛꯁꯨ ꯍꯟꯖꯤꯜꯂꯦ, ꯃꯤꯑꯣꯏꯕꯅ ꯐꯤ ꯁꯦꯠꯂꯤꯕꯁꯦ ꯏꯀꯥꯏꯕꯒꯤ ꯁꯦꯠꯄꯅꯤ꯫ ꯁꯤꯗꯩꯗ ꯃꯥꯒꯤ ꯐꯝꯒꯤꯅꯦ ꯀꯥꯏꯅ ꯇꯧꯔꯒ ꯉꯁꯤꯗ ꯃꯅꯤꯄꯨꯔ, ꯑꯗꯨꯅꯅꯦ ꯑꯩꯅ ꯃꯅꯤꯄꯨꯔ, ꯁꯤ ꯃꯅꯤꯄꯨꯔ ꯄ꯭ꯔꯖꯥꯁꯦ ꯀꯔꯤꯝꯇ ꯉꯥꯡ ꯉꯝꯗꯦꯕ꯫ ꯉꯁꯤꯗ ꯅꯣꯡꯃꯒꯤ ꯁꯨꯔ ꯆꯥꯖꯕ ꯏꯃꯨꯡ ꯀꯌꯥ ꯑꯃ ꯉꯁꯤ ꯀꯔꯝꯕ ꯐꯤꯕꯝꯗ ꯂꯩꯔꯤ? ꯆꯦꯡ ꯀꯦꯖꯤꯗ ꯍꯧꯖꯤꯛꯀꯤꯗꯩꯗ ꯁꯨꯄꯔꯐꯥꯏꯟꯁꯦ ꯆꯦꯡ ꯀꯦꯖꯤꯗ ꯂꯨꯄꯥ 50 ꯌꯧꯈ꯭ꯔꯕꯅꯦꯕ꯫ ꯏꯟꯖꯤꯟ ꯑꯣꯏꯜꯁꯦ ꯍꯧꯖꯤꯛꯇ ꯂꯨꯄꯥ 200ꯒ ꯀꯩꯅꯣ ꯌꯧꯈ꯭ꯔꯕꯅꯤ꯫ ꯍꯥꯏꯗꯤ ꯒ꯭ꯌꯥꯁ ꯍꯥꯏꯕ ꯄꯣꯠꯁꯦ ꯍꯧꯖꯤꯛ ꯁꯤꯡꯅ ꯊꯣꯡꯕ ꯃꯌꯥꯝ ꯂꯩꯔꯦ, ꯏꯁꯤꯡ ꯑꯃꯨꯛ ꯁꯤꯡꯁꯨ ꯊꯣꯡꯅꯤꯡꯉꯥꯏ ꯂꯩꯇ꯭ꯔꯦ꯫ ꯒ꯭ꯌꯥꯁ ꯐꯪꯗꯕꯒꯤ ꯑꯗꯨꯗꯥꯒꯤ ꯃꯌꯥꯝ ꯑꯃ꯫ ꯁꯤꯗꯩꯗ ꯂꯣ ꯑꯦꯟ ꯑꯣꯔꯗꯔ ꯐꯔꯦ, ꯑꯗꯨꯗꯥꯒꯤ ꯉꯁꯤꯗ ꯏꯀꯣꯅꯣꯃꯤꯛ ꯕ꯭ꯂꯣꯀꯦꯠ ꯁꯤꯗꯩꯗ ꯇꯧꯅꯤꯡ ꯇꯧꯅꯤꯡꯕ ꯃꯈꯣꯏ ꯈꯔꯅ ꯇꯧꯔꯀꯥꯟꯗ ꯑꯃꯨꯛꯁꯨ ꯏꯀꯣꯅꯣꯃꯤꯛ ꯕ꯭ꯂꯣꯀꯦꯠꯀꯤ ꯑꯗꯨꯒꯨꯝꯂꯕ ꯆꯩꯊꯦꯡ ꯀꯌꯥ ꯑꯃ ꯐꯪꯅꯤꯡꯉꯥꯏꯁꯨ ꯍꯧꯖꯤꯛ ꯂꯦꯟꯁ꯭ꯂꯥꯏꯠ ꯇꯧꯕꯒꯤ ꯖꯤꯔꯤ ꯂꯝꯕꯦꯟ ꯐꯥꯎꯅꯗꯕ ꯑꯗꯨꯋꯥꯏꯗ ꯉꯁꯤ ꯃꯅꯤꯄꯨꯔꯗ ꯊꯦꯡꯅꯔꯤꯕ ꯄꯣꯠꯁꯦ ꯑꯩꯈꯣꯏꯅ ꯔꯥꯖꯅꯤꯇꯤ ꯇꯧꯕꯁꯦ ꯆꯍꯤ 30 ꯃꯄꯨꯡ ꯐꯥꯔꯦ꯫ ꯑꯩ ꯇꯥꯝ ꯃꯉꯥꯔꯛ ꯀꯥꯔꯝꯃꯦ, ꯃꯟꯇ꯭ꯔꯤ ꯑꯅꯤꯔꯛ ꯑꯣꯏꯔꯝꯃꯦ꯫ ꯑꯗꯨꯒ ꯄꯥꯔꯇꯤꯁꯤꯒꯤ ꯄ꯭ꯔꯁꯤꯗꯦꯟꯠꯀꯤ ꯊꯧ ꯄꯨꯔꯝꯕꯗ ꯑꯩ ꯁꯤꯒꯨꯝꯕ ꯁꯤꯅꯔꯤꯁꯤꯗꯤ ꯑꯩ ꯑꯃꯨꯛꯇ ꯎꯗꯦꯕ꯫ ꯑꯗꯨꯅ ꯃꯁꯤꯗꯩꯗ ꯑꯩ ꯁꯥꯁꯣꯟ ꯄꯥꯏꯗꯧꯔꯤꯕꯅꯤ ꯀꯥꯏꯅ ꯃꯤꯅ ꯉꯥꯡꯉꯁꯨ ꯑꯗꯨ ꯀꯔꯤꯝꯇ ꯇꯥꯁꯟꯗꯅ ꯇꯧꯕ ꯄꯣꯠꯁꯦ ꯃꯥꯒꯤꯗꯤ ꯑꯐꯕꯗꯤ ꯑꯣꯏꯕ ꯌꯥꯏ, ꯃꯗꯨ ꯇꯨꯡꯒꯤ ꯍꯤꯁꯇ꯭ꯔꯤꯗ ꯃꯁꯤꯒꯤꯁꯤꯃ ꯍꯌꯦꯡ ꯃꯥꯒꯤ ꯂꯩꯍꯧꯔꯤꯕ ꯆꯥꯔꯣꯟ ꯁꯨꯔꯣꯟ ꯃꯆꯥꯁꯨ ꯍꯥꯛꯇꯛꯇ ꯃꯤꯅ ꯎꯕꯗ ꯇꯤꯟ ꯁꯤꯠꯀꯗꯕ ꯑꯗꯨꯒꯨꯝꯕ ꯑꯃꯗꯤ ꯉꯁꯤꯒꯤ ꯂꯩꯔꯤꯕ ꯂꯩꯉꯥꯛ ꯑꯁꯤꯗꯩꯗ ꯑꯩ ꯂꯩꯔꯦ ꯍꯥꯏꯗꯨꯅ ꯑꯩꯅ ꯂꯧꯅꯤꯡꯏ꯫ ꯑꯩꯈꯣꯏ ꯃꯁꯦꯜ ꯍꯧꯖꯤꯛꯇ ꯍꯣꯡꯗꯣꯛ ꯍꯣꯡꯖꯤꯟ ꯗꯣꯂꯥ ꯗꯣꯂꯤꯒꯤ ꯇꯧꯕ ꯌꯥꯕ ꯃꯇꯝ ꯅꯠꯇꯦ꯫ ꯑꯩꯈꯣꯏ ꯆꯞ ꯃꯥꯟꯅꯕ ꯃꯥꯒꯤ ꯃꯥꯒꯤ ꯗꯣꯜ ꯗꯣꯜꯒꯤ ꯑꯥꯏꯗꯤꯌꯣꯂꯣꯖꯤ ꯑꯗꯨ ꯑꯗꯥ ꯄꯨꯝꯅꯃꯛ ꯊꯥꯗꯣꯛꯑꯀꯥꯟꯗ ꯈ꯭ꯋꯥꯏꯗꯒꯤ ꯏꯍꯥꯟꯕ ꯄꯣꯂꯤꯇꯤꯛꯁꯇ ꯆꯪꯉꯕ ꯃꯤꯌꯥꯝꯒꯤ ꯁꯦꯕꯥꯅꯤ ꯆꯪꯉꯛꯄ ꯑꯩꯈꯣꯏꯗꯤ ꯃꯅꯤꯄꯨꯔꯒꯤ ꯄ꯭ꯔꯖꯥꯁꯤꯡꯁꯤ ꯇꯪꯗꯨ ꯂꯩꯇꯥꯅ ꯁꯥꯟꯇꯤ ꯑꯣꯏꯅ ꯍꯤꯡꯍꯟꯕ ꯑꯁꯦ ꯑꯩꯈꯣꯏꯒꯤ ꯑꯍꯥꯟꯕ ꯐꯥꯔꯁ ꯄ꯭ꯔꯥꯏꯌꯣꯔꯤꯇꯤ ꯑꯣꯏꯒꯗꯕꯅꯦꯕ꯫ ꯁꯣꯝꯗ ꯍꯥꯟꯅ ꯆꯪꯁꯤꯟꯕꯤꯌꯣꯕ꯫ ꯑꯗꯨ ꯅꯠꯇ꯭ꯔꯗꯅ ꯃꯤꯒꯤ ꯑꯣꯄꯣꯖꯤꯁꯟ ꯍꯥꯏꯕ ꯄꯣꯠꯁꯤꯗꯤ ꯉꯥꯡꯕ ꯇꯥꯕꯅꯤ꯫ ꯁꯤꯗꯩꯗ ꯁꯔꯀꯥꯔꯗ ꯇꯧꯔꯛꯏꯕ ꯑꯔꯥꯟꯕ ꯃꯌꯥꯝꯗꯣ ꯑꯣꯄꯣꯖꯤꯁꯟꯅ ꯈꯨꯗꯣꯝꯕꯤ ꯊꯤꯜꯂ ꯊꯤꯜꯂꯒ ꯃꯈꯣꯏꯗ ꯇꯥꯛꯄꯤꯈ꯭ꯔꯗꯤ ꯃꯣꯏꯗꯤ ꯐꯔꯤꯕꯣꯏ ꯑꯗꯨꯝ ꯅꯤꯡꯉꯤ꯫ ꯃꯗꯨꯗꯩꯗ ꯑꯁꯣꯏꯕ ꯃꯌꯥꯝ ꯑꯃ ꯈꯨꯗꯣꯝꯕꯤꯗ ꯊꯤꯜꯂ ꯇꯥꯛꯂꯛꯏꯕꯗꯨ ꯑꯔꯥꯟꯕꯗꯨ ꯆꯨꯝꯊꯣꯛꯅꯕꯒꯤ ꯑꯩꯈꯣꯏ ꯍꯣꯠꯅꯔꯛꯄ ꯃꯇꯝꯗꯅꯦꯕ ꯑꯐꯕ ꯂꯩꯉꯥꯛ ꯑꯃ, ꯑꯐꯕ ꯁꯥꯁꯣꯟ ꯑꯃ ꯑꯣꯏꯔꯛꯀꯗꯧꯔꯤꯕꯗꯨ꯫ ꯑꯗꯨꯕꯨ ꯁꯤꯗꯩꯗ ꯃꯈꯣꯏꯒꯤ ꯃꯔꯛꯇ, ꯃꯈꯣꯏꯒꯤ ꯃꯊꯛꯇ ꯍꯦꯛ ꯉꯥꯡꯉꯨꯔꯒ ꯃꯗꯨꯗꯨꯃ ꯑꯦꯂꯤꯒꯦꯁꯟ ꯇꯧꯅꯤ꯫ ꯑꯗꯩ ꯃꯦꯗꯤꯌꯥꯗ ꯃꯈꯣꯏꯒꯤ ꯑꯁꯣꯏꯕ ꯈꯤꯇꯪ ꯉꯥꯡꯉꯨꯔꯒꯁꯨ ꯃꯁꯤꯗ ꯐꯥꯔꯒꯗꯤ FIR ꯆꯠꯂꯒ ꯂꯣꯀꯞꯇ ꯅꯝꯅꯦ ꯇꯧꯔꯒꯗꯤ ꯑꯗꯨꯒꯤ ꯁꯥꯁꯣꯟꯗꯨꯅ ꯀꯔꯤ ꯑꯣꯏꯒꯗꯒꯦ? ꯆꯠꯈꯤꯅꯤ ꯃꯥꯒꯤ ꯁꯔꯀꯥꯔꯕꯨꯗꯤ ꯃꯇꯝꯁꯤ ꯁꯤꯗꯩꯗ ꯄꯪꯀꯨꯏꯁꯨ ꯀꯨꯏꯒꯗꯧ ꯅꯠꯇ꯭ꯔꯦꯗꯅ꯫ ꯆꯠꯇꯤ ꯆꯠꯀꯅꯦꯕ꯫ ꯑꯗꯣ ꯇꯨꯡꯗ ꯑꯩꯈꯣꯏꯅ ꯇꯧꯒꯗꯕ ꯄꯣꯠꯇꯤ ꯑꯩꯅ ꯅꯤꯡꯁꯤꯡꯖꯔꯛꯄꯗ ꯑꯩꯈꯣꯏꯅ ꯑꯉꯥꯡ ꯑꯣꯏꯔꯤꯉꯩꯗ ꯑꯩ ꯀ꯭ꯂꯕꯇꯒꯤꯅꯦ ꯀꯔꯤꯗꯒꯤꯅꯦ ꯁꯦꯀ꯭ꯔꯦꯇꯔꯤ, ꯁ꯭ꯀꯨꯜꯒꯤꯗꯅꯦ ꯂꯣꯏ ꯄꯨꯕ ꯌꯥꯕ ꯄꯨꯔꯛꯏ꯫ ꯃꯇꯝꯗꯨꯗ ꯇꯧꯔꯛꯄꯁꯦ ꯑꯩꯈꯣꯏꯗ 2nd October Gandhi ꯖꯌꯟꯇꯤꯁꯤ ꯂꯨ ꯅꯥꯟꯕꯒꯤ ꯃꯍꯨꯠꯇ ꯁꯣꯁꯦꯜ ꯁꯥꯔꯚꯤꯁ ꯑꯗꯨ ꯑꯗꯥꯁꯦ ꯃꯌꯥꯝ ꯑꯃ ꯆꯠꯊꯔꯛꯑꯦ꯫ ꯑꯩꯈꯣꯏ ꯅꯦꯇꯥ ꯏꯔꯥꯕꯣꯠ ꯀꯅꯥꯅꯣ ꯈꯪꯗꯦ ꯃꯇꯝꯗꯨꯗ꯫ ꯏꯔꯦꯟꯗ ꯇꯥꯗꯦꯕ꯫ ꯁꯨꯞꯅꯇꯒꯤ ꯑꯩꯈꯣꯏꯒꯤ CPIꯒꯤ ꯀꯔꯃꯤꯁꯤꯗꯩꯗ ꯀꯪꯒ꯭ꯔꯦꯁꯁꯤꯡꯅ ꯅꯦꯇꯥ ꯏꯔꯥꯕꯣꯠꯀꯤ 30 ꯁꯦꯞꯇꯦꯝꯕꯔꯗ ꯂꯥꯛꯄꯗ ꯑꯗꯨ ꯑꯗꯥ ꯇꯧꯕꯒꯤ ꯇꯥꯕ ꯅꯠꯇꯅ ꯊꯣꯏꯗꯣꯛ ꯍꯦꯟꯅ ꯃꯅꯤꯄꯨꯔ ꯀ꯭ꯂꯕꯀꯤ ꯅꯍꯥꯔꯣꯜ ꯄ꯭ꯔꯖꯥꯁꯤꯡꯗ ꯏꯔꯦꯟꯅ ꯇꯥꯔꯝꯗꯦꯕ꯫ ꯉꯁꯤꯗꯤ ꯀꯨꯏꯔ ꯀꯨꯏꯔꯀꯥꯟꯗ ꯉꯁꯤꯗꯤ ꯂꯩꯀꯥꯏ ꯈꯨꯗꯤꯡꯃꯛꯇ, ꯀꯩꯊꯦꯜ ꯈꯨꯗꯤꯡꯃꯛꯇ ꯅꯦꯇꯥ ꯏꯔꯥꯕꯣꯠꯀꯤ ꯃꯨꯔꯇꯤ ꯁꯥꯔꯛꯄ, ꯉꯁꯤꯗꯤ 2nd ꯑꯣꯛꯇꯣꯕꯔꯒꯤ ꯃꯍꯨꯠꯇ ꯑꯗꯨꯒꯨꯝꯂꯕ ꯅꯦꯇꯥ ꯏꯔꯥꯕꯣꯠꯀꯤ ꯑꯗꯨꯒꯨꯝꯕ 30 ꯁꯤꯗꯩꯗ ꯁꯣꯁꯦꯜ ꯁꯥꯔꯚꯤꯁꯇꯨꯗ ꯇꯧꯔꯝꯃꯤꯕ ꯊꯕꯛꯇꯨꯅ ꯀꯨꯏꯔ ꯀꯨꯏꯔꯀꯥꯟꯗ ꯃꯌꯦꯛꯁꯦ ꯁꯨꯝ ꯁꯨꯝ ꯂꯥꯕ ꯍꯦꯟꯒꯠꯂꯛꯀꯗꯧꯔꯤꯕꯅꯦꯕ꯫ ꯑꯗꯨꯕꯨ ꯂꯩꯔꯤꯕ ꯉꯁꯤꯒꯤ ꯁꯔꯀꯥꯔꯁꯤꯗꯤ ꯑꯩ ꯃꯁꯤꯅ ꯍꯌꯦꯡ ꯃꯣꯏ ꯃꯣꯏꯗꯤ ꯐꯔꯦ, ꯇꯨꯡꯗ ꯍꯧꯔꯛꯀꯗꯧꯔꯤꯕ, ꯂꯥꯛꯀꯗꯧꯔꯤꯕ ꯃꯥꯒꯤ ꯁꯥꯒꯩ ꯅꯥꯇꯩ, ꯃꯥꯒꯤ ꯖꯦꯅꯦꯔꯦꯁꯟꯁꯤꯡꯗꯗꯤ, ꯂꯥꯛꯀꯗꯧꯔꯤꯕ ꯖꯦꯅꯦꯔꯦꯁꯟꯁꯤꯡꯗꯨꯅ ꯃꯈꯣꯏꯕꯨ ꯎꯕꯗ ꯇꯤꯟ ꯁꯤꯠꯀꯗꯕꯗꯣ ꯑꯗꯨꯒꯤꯁꯨ ꯈꯖꯤꯛꯇꯪ ꯈꯜꯂꯀꯥꯟꯗ ꯑꯩ ꯁꯥꯁꯣꯟꯁꯤꯃ ꯏꯔꯦꯟꯅ ꯑꯩꯗꯤ ꯇꯧꯍꯟꯅꯤꯡꯉꯤ꯫ ꯑꯗꯨꯅ ꯑꯩꯅ ꯑꯔꯣꯏꯕꯗ ꯍꯧꯖꯤꯛꯇ ꯑꯩꯈꯣꯏ ꯔꯥꯏꯒꯤ ꯍꯨꯟꯗꯣꯛ ꯍꯨꯟꯖꯤꯟ ꯑꯗꯨꯗꯒꯤ ꯇꯣꯛꯁꯤ꯫ ꯍꯧꯖꯤꯛꯇ ꯑꯦꯖꯣꯔꯟ ꯃꯣꯏ ꯅꯍꯥꯟꯗ ꯇꯧꯈ꯭ꯔꯦ꯫ ꯄꯥꯔꯂꯥꯃꯦꯟꯁꯤ ꯑꯩꯈꯣꯏꯒꯤ ꯖꯨꯂꯥꯏꯒꯤ ꯇꯥꯔꯤꯛ 23ꯗꯒꯤ ꯑꯃꯨꯛ ꯑꯩꯈꯣꯏꯒꯤ ꯄꯥꯔꯂꯥꯃꯦꯟ ꯁꯦꯁꯟꯁꯤ ꯍꯧꯗꯣꯔꯤꯕꯅꯤ꯫ ꯃꯗꯨꯗꯩꯗ ꯃꯈꯣꯏꯅ ꯄꯜꯂꯤꯕ ꯀꯣꯔ ꯏꯁꯨ, ꯑꯗꯨ ꯑꯗꯥ ꯐꯥꯎꯗ, ꯃꯗꯩ ꯔꯤꯖꯅꯦꯜ ꯗꯤꯁꯀꯁꯟ, ꯑꯗꯨ ꯑꯗꯥꯅꯆꯤꯡꯕ ꯃꯌꯥꯝ ꯑꯃ ꯂꯥꯛꯀꯅꯤ꯫ ꯃꯗꯨꯗꯩꯗ ꯃꯅꯤꯄꯨꯔ ꯄ꯭ꯔꯖꯥꯁꯦ ꯁꯦꯟꯇꯤꯃꯦꯟ ꯈꯪꯅ, ꯑꯩ ꯚꯥꯔꯠꯀꯤ ꯄꯥꯔꯂꯥꯃꯦꯟꯗ ꯑꯩꯈꯣꯏꯒꯤ ꯃꯅꯤꯄꯨꯔꯒꯤ ꯁꯦꯟꯇꯤꯃꯦꯟ ꯈꯪꯅ ꯀꯔꯤꯒꯨꯝꯕ ꯉꯝꯗ꯭ꯔꯒꯗꯤ, ꯑꯩ ꯀꯪꯂꯥꯒꯤ ꯑꯗꯨꯒꯨꯝꯕ ꯏꯕꯨꯙꯧ ꯄꯥꯈꯪꯕ ꯐꯥꯎꯗ ꯄꯜꯂꯒ ꯋꯥꯁꯛꯑꯝꯕ ꯅꯤꯄꯥꯅꯦꯕ ꯉꯁꯤꯗ ꯑꯩꯈꯣꯏꯒꯤ ꯏꯟꯅꯔꯒꯤ ꯀꯥꯔꯤꯕ ꯑꯩꯈꯣꯏꯒꯤ ꯑꯣꯖꯥ ꯕꯤꯃꯣꯜ꯫ ꯑꯗꯨꯒ ꯑꯥꯎꯇꯔꯗ ꯀꯥꯔꯤꯕ ꯑꯜꯐ꯭ꯔꯦꯗ ꯀꯥꯉꯝ, ꯌꯥꯝꯅ ꯀ꯭ꯋꯥꯂꯤꯐꯥꯏ ꯑꯣꯏꯕ ꯑꯗꯨꯒꯨꯝꯕ ꯔꯥꯖꯅꯤꯇꯤꯗ ꯃꯣꯏꯒꯤ ꯑꯍꯜ ꯂꯃꯟꯒꯤ ꯍꯥꯛꯇꯛꯇꯒꯤ ꯑꯗꯨꯝ ꯔꯥꯖꯅꯤꯇꯤ ꯄꯣꯂꯤꯇꯤꯛꯁ ꯑꯁꯦ ꯀꯔꯤꯅꯣꯕ ꯌꯥꯝꯅ ꯃꯃꯨꯠ ꯇꯥꯅ ꯈꯪꯕ ꯑꯗꯨꯒꯨꯝꯕ ꯃꯤꯁꯛ ꯑꯃꯅꯦꯕ꯫ ꯑꯗꯨꯅ ꯍꯟꯗꯛꯀꯤ ꯄꯥꯔꯂꯥꯃꯦꯟꯗꯨꯗ ꯃꯥ ꯈꯛꯇꯪꯒ ꯉꯥꯡꯕꯁꯤꯃꯒ ꯃꯇꯝꯁꯤꯃ ꯄꯤꯕꯤꯔꯝꯕ ꯇꯥꯔꯒꯗꯤ ꯃꯅꯤꯄꯨꯔꯒꯤ ꯄ꯭ꯔꯖꯥꯅ ꯍꯟꯗꯛꯇ ꯀꯥꯔꯤꯕ MPꯅꯤꯁꯦ ꯑꯩꯈꯣꯏꯒꯤ ꯁꯟꯗꯥꯒ ꯁꯟ ꯄꯥꯕꯣꯠ ꯑꯗꯣ ꯆꯞ ꯆꯥꯔꯦ ꯈꯪꯉꯀꯥꯟꯗ ꯑꯩꯈꯣꯏꯒꯤ ꯄ꯭ꯔꯖꯥ ꯃꯤꯌꯥꯝꯅꯁꯨ ꯃꯗꯨꯒꯤ ꯃꯦꯟꯗꯦꯠꯇꯨ ꯄꯤꯕꯤꯔꯤꯕꯅꯤ꯫ ꯁꯤꯗꯩꯗ ꯑꯣꯖꯥ ꯕꯤꯃꯣꯜꯅ ꯑꯃꯁꯨꯡ ꯑꯜꯐ꯭ꯔꯦꯗꯅ ꯀꯥꯏꯗꯣ ꯀꯣꯡꯒ꯭ꯔꯦꯁ ꯀꯣꯔꯥꯡ ꯑꯗꯣꯝꯗ ꯅꯠꯇꯦ꯫ ꯍꯧꯖꯤꯛꯇꯗꯤ ꯂꯩꯔꯤꯕ ꯃꯅꯤꯄꯨꯔꯒꯤ ꯄ꯭ꯔꯖꯥ ꯄꯨꯝꯅꯃꯛꯅ ꯃꯅꯤꯄꯨꯔꯒꯤ ꯏꯁꯨꯁꯤ ꯏꯔꯦꯡꯅ ꯄꯥꯔꯂꯥꯃꯦꯟ ꯍꯥꯎꯁꯇ ꯊꯦꯡꯅꯕ ꯉꯝꯕ ꯑꯗꯨꯒꯨꯝꯕ ꯃꯅꯤꯄꯨꯔꯒꯤ ꯃꯥꯌꯣꯟꯁꯦ ꯏꯔꯦꯡꯅ ꯑꯆꯨꯝꯕ ꯃꯥꯌꯣꯟꯗ ꯄꯨꯔꯛꯄ ꯉꯝꯕ ꯑꯅꯤꯁꯦ ꯈꯟꯒꯠꯂꯒ ꯄꯣꯂꯤꯇꯤꯀꯦꯜ ꯄꯥꯔꯇꯤ ꯄꯨꯟꯁꯤꯜꯂꯒ ꯁꯤꯗꯤ ꯀꯣꯛꯅ ꯊꯥꯔꯕ ꯃꯤꯁꯛ ꯉꯥꯛꯇꯅꯦꯕ꯫ ꯑꯗꯨꯕꯨ ꯂꯥꯏꯕꯛ ꯊꯤꯕꯗꯤ ꯑꯩꯈꯣꯏꯒꯤ ꯑꯣꯖꯥ ꯕꯤꯃꯣꯜꯃꯛ ꯂꯥꯁ ꯑꯋꯥꯔ ꯁꯨꯞꯅꯒꯤ ꯃꯤꯅꯤꯠ 8ꯗ ꯉꯥꯏꯔꯕ ꯃꯇꯝꯗ ꯄꯤꯈꯠꯂꯛꯏꯅꯤ꯫ ꯄꯤꯔꯣꯏꯗꯧꯒꯤ ꯂꯥꯡꯅꯔꯤꯕꯅꯤ꯫ ꯑꯜꯐ꯭ꯔꯦꯗꯀꯤꯁꯤ ꯄꯤꯗ꯭ꯔꯦ, ꯅꯣꯡꯉꯥꯜꯂꯀꯥꯟꯗ ꯄꯨꯡ 11:30ꯗ ꯑꯗꯨꯁꯨ ꯑꯗꯨꯝ ꯄꯤꯈꯤꯗ꯭ꯔꯦ꯫ ꯑꯗꯨꯅ ꯄ꯭ꯔꯥꯏꯝ ꯃꯤꯅꯤꯁꯇꯔꯅ ꯇꯧꯕꯗꯁꯨ ꯉꯁꯤꯐꯥꯎꯒꯤ ꯍꯤꯁꯇ꯭ꯔꯤꯗ ꯍꯦꯛ ꯃꯣꯏꯒꯤ ꯑꯣꯠ ꯇꯦꯀꯤꯡ ꯅꯨꯃꯤꯠꯇꯒꯤꯅ ꯃꯅꯤꯄꯨꯔ, ꯃꯅꯤꯄꯨꯔꯅ ꯑꯇꯣꯞꯄ MPꯅ ꯁ꯭ꯂꯣꯒꯥꯟꯒ ꯂꯥꯎꯕꯁꯤꯕꯨ ꯀꯔꯝꯕ ꯃꯇꯝꯗ ꯇꯥꯈ꯭ꯔꯒꯦꯕ? ꯑꯩꯈꯣꯏꯁꯨ, ꯑꯩ ꯉꯁꯥꯏ ꯆꯍꯤ 30 ꯑꯩ ꯔꯥꯖꯅꯤꯇꯤ ꯇꯧꯔꯦꯅ꯫ ꯁꯤꯗꯩꯗ ꯄꯥꯔꯂꯥꯃꯦꯟ ꯍꯥꯎꯁꯇ ꯃꯅꯤꯄꯨꯔ, ꯃꯅꯤꯄꯨꯔ ꯀꯥꯏꯅ ꯁ꯭ꯂꯣꯒꯥꯟ ꯂꯥꯎꯔꯛꯄꯁꯤꯕꯨ ꯀꯔꯝꯕ ꯃꯇꯝꯗ ꯇꯥꯈ꯭ꯔꯒꯦꯕ? ꯑꯗꯨꯅ ꯁꯤꯒꯨꯝꯕ ꯌꯥꯝꯅ ꯍꯤꯁꯇꯣꯔꯤꯀꯦꯜ ꯑꯣꯏꯕ ꯑꯗꯨꯒꯨꯝꯂꯕ ꯑꯩꯈꯣꯏꯒꯤ ꯂꯣꯛ ꯁꯚꯥꯒꯤ ꯑꯩꯈꯣꯏꯒꯤ ꯀꯥꯔꯤꯕ ꯑꯅꯤꯃꯛꯁꯦ, ꯃꯅꯤꯄꯨꯔ ꯄ꯭ꯔꯖꯥꯅ ꯊꯥꯒꯠꯂꯤꯕ ꯑꯅꯤꯃꯛꯁꯦ ꯑꯩꯗꯤ ꯑꯗꯨꯃꯛ ꯀꯩꯅꯣ ꯇꯧꯋꯦ ꯍꯥꯏꯗꯨꯅ ꯂꯧꯏ꯫ ꯑꯗꯨꯅ ꯁꯣꯏꯗꯅꯃꯛꯀꯤ ꯃꯅꯤꯄꯨꯔꯒꯤ ꯁꯤꯒꯨꯝꯕ ꯏꯁꯨꯁꯤꯡꯁꯤ, ꯃꯗꯨꯅ ꯑꯩꯈꯣꯏꯒꯤ ꯏꯁꯨ ꯄꯨꯝꯅꯃꯛꯄꯨ ꯑꯣꯄꯣꯖꯤꯁꯟꯒꯤꯗꯤ ꯍꯥꯎꯁꯇ, ꯑꯩꯈꯣꯏꯒꯤ ꯄꯥꯔꯂꯥꯃꯦꯟꯗ, ꯑꯗꯨꯒ ꯑꯇꯣꯞꯄ ꯁꯥꯏꯠꯇ ꯆꯠꯂ ꯆꯠꯂꯒ ꯂꯣꯕꯤ ꯇꯧꯅꯤ꯫ ꯑꯩꯈꯣꯏꯗꯤ ꯂꯣꯏꯁꯤꯟꯅꯅꯕ, ꯁꯥꯟꯇꯤ ꯂꯩꯅꯕ ꯑꯁꯤꯅ ꯑꯩꯈꯣꯏꯒꯤ ꯂꯣꯕꯤ ꯇꯧꯕ ꯑꯗꯨꯅ, ꯑꯩꯈꯣꯏꯒꯤ ꯄ꯭ꯔꯦꯁꯔ ꯄꯤꯕ ꯑꯗꯨꯅ ꯑꯩꯈꯣꯏꯒꯤ ꯑꯣꯄꯣꯖꯤꯁꯟꯒꯤ ꯃꯊꯧꯅꯦꯕ꯫ ꯁꯤꯕꯨ ꯑꯦꯛ ꯑꯣꯜꯂꯛꯀꯗꯣꯏꯕ, ꯁꯥꯟꯇꯤ ꯑꯣꯏꯍꯜꯂꯛꯀꯗꯣꯏꯕꯗꯤ ꯀꯅꯥꯅꯣ? ꯂꯩꯔꯤꯕ ꯁꯥꯁꯣꯟ ꯚꯥꯔꯠꯇ BJPꯅ ꯄꯥꯜꯂꯤ, ꯃꯅꯤꯄꯨꯔꯗ ꯁ꯭ꯇꯦꯠꯇꯁꯨ BJPꯅ ꯄꯥꯜꯂꯤ꯫ ꯁꯤꯒꯤ ꯏꯪꯅ ꯇꯞꯅ ꯁꯥꯟꯇꯤ ꯑꯣꯏꯕ ꯁꯣꯂꯨꯁꯟ ꯑꯃꯗ ꯑꯦꯛ ꯑꯣꯏꯅ ꯑꯣꯜꯂꯛꯀꯗꯣꯏꯗꯤ ꯂꯩꯔꯤꯕ ꯁꯔꯀꯥꯔ ꯑꯁꯤꯅꯦꯕ꯫ ꯑꯗꯨꯅ ꯁꯔꯀꯥꯔ ꯑꯁꯤꯗ ꯑꯁꯣꯏꯕ ꯉꯥꯡꯉꯨꯔꯒꯁꯨ ꯄꯪꯊꯣꯛ ꯊꯣꯛꯂꯛꯑꯀꯥꯟꯗ ꯑꯩꯗꯤ ꯃꯈꯣꯏꯒꯤꯗꯃꯛꯇ ꯑꯩꯗꯤ ꯁꯤꯗꯩꯗ ꯏꯁꯨ ꯏꯀꯥꯏꯕꯤ꯫ ꯃꯈꯣꯏꯅ ꯉꯥꯡꯕꯒꯤꯕꯨꯗꯤ ꯃꯣꯏꯅ ꯐꯩꯌꯦꯅ ꯂꯧꯔꯝꯒꯅꯤ, ꯑꯗꯨꯕꯨ ꯍꯧꯖꯤꯛꯇꯤ ꯁꯣꯁꯤꯌꯦꯜ ꯃꯦꯗꯤꯌꯥꯗ ꯑꯩꯈꯣꯏꯒꯤ ꯈꯕꯔ ꯀꯥꯒꯖꯀꯤ, ꯑꯗꯨꯒ ISTVꯒꯤ, ꯇꯣꯝꯒꯤ, ꯏꯂꯥꯏꯠꯀꯤ ꯑꯩꯈꯣꯏꯒꯤ ꯁꯤꯗꯩꯗ ꯊꯥꯗꯣꯛꯂꯤꯕ ꯁꯤ ꯅꯠꯇꯅ ꯁꯣꯁꯤꯌꯦꯜ ꯃꯦꯗꯤꯌꯥꯒꯤ ꯃꯣꯕꯥꯏꯜꯗ ꯄꯤꯔꯛꯏꯕ ꯀꯃꯦꯟ ꯃꯌꯥꯝꯗꯣ ꯄꯥꯕꯗꯗꯤ ꯃꯈꯣꯏꯒꯤꯗꯃꯛꯇ ꯑꯩꯈꯣꯏ ꯏꯀꯥꯏꯗꯕꯁꯨ ꯉꯝꯗꯦꯕ꯫ ꯑꯗꯨꯅ ꯍꯧꯖꯤꯛꯇ ꯑꯩꯅ ꯑꯔꯣꯏꯕ ꯑꯣꯏꯅ ꯑꯩꯈꯣꯏ ꯗꯣꯂꯥ ꯗꯣꯂꯤ ꯊꯤꯗꯅ ꯑꯩꯈꯣꯏꯒꯤ ꯍꯧꯖꯤꯛ ꯃꯅꯤꯄꯨꯔꯒꯤ ꯔꯤꯂꯤꯐ ꯀꯦꯝꯞꯇ ꯂꯩꯔꯤꯕ ꯑꯩꯈꯣꯏ ꯄꯨꯝꯅꯃꯛꯅ ꯍꯦꯟꯅ ꯈꯪꯉꯤ꯫ ꯁꯤꯅ ꯑꯗꯨꯛꯀꯤ ꯃꯇꯤꯛ ꯐꯤꯕꯝ ꯁꯣꯛꯄ ꯑꯃꯗ ꯑꯩꯈꯣꯏꯒꯤ ꯇꯨꯡꯒꯤ ꯑꯁꯥ, ꯃꯆꯥ ꯃꯁꯨꯁꯤꯡꯒꯤ ꯑꯁꯥ ꯎꯗ꯭ꯔꯕ, ꯑꯗꯨꯒꯨꯝꯂꯕ ꯂꯣꯏꯅ ꯗꯤꯄ꯭ꯔꯦꯁꯟꯅ ꯑꯗꯨꯝ ꯃꯄꯨꯡ ꯑꯣꯏꯅ ꯂꯣꯏꯅ ꯃꯤꯄꯨꯝ ꯈꯨꯗꯤꯡꯃꯛ ꯗꯤꯄ꯭ꯔꯦꯁꯟ ꯂꯩꯕꯒꯤ ꯐꯤꯕꯝꯗ ꯂꯩꯔꯤꯕꯁꯦ, ꯍꯥꯟꯅꯒꯤ ꯃꯅꯤꯄꯨꯔ ꯏꯪꯅ ꯆꯤꯛꯅ ꯂꯩꯕ ꯃꯅꯤꯄꯨꯔ ꯑꯗꯣ ꯑꯣꯏꯅꯅꯕ ꯍꯣꯠꯅꯕꯗ ꯑꯩꯈꯣꯏ ꯗꯣꯂꯥ ꯗꯣꯂꯤ ꯑꯗꯨ ꯑꯗꯥ ꯈꯥꯏꯗꯅ ꯑꯩꯈꯣꯏ ꯄꯨꯟꯅ ꯃꯅꯤꯄꯨꯔ ꯏꯃꯥꯕꯨ ꯀꯟꯅꯅꯕ ꯍꯣꯠꯅꯕꯗ ꯑꯩꯈꯣꯏ ꯆꯪꯁꯤꯟꯃꯤꯟꯅꯁꯤ ꯍꯥꯏꯕꯁꯤꯃ ꯑꯩ ꯄ꯭ꯔꯦꯁ ꯃꯦꯗꯤꯌꯥ, ꯄ꯭ꯔꯤꯟꯠ ꯏꯂꯦꯛꯇ꯭ꯔꯣꯅꯤꯛ ꯃꯦꯗꯤꯌꯥꯒꯤ ꯑꯩꯈꯣꯏꯒꯤ ꯃꯤꯌꯥꯝ ꯄꯨꯝꯅꯃꯛꯇ ꯑꯩꯈꯣꯏꯒꯤ ꯂꯩꯔꯤꯕ ꯁꯔꯀꯥꯔꯁꯨ ꯑꯩꯅ ꯑꯄꯤꯜꯁꯤꯃꯇꯪ ꯇꯧꯖꯔꯤ꯫